ꯍꯜꯂꯣ ꯒꯥꯏꯁ, ꯉꯁꯤ ꯑꯩꯅ ꯑꯃꯨꯛ ꯄꯨꯗꯨꯅ ꯂꯥꯛꯆꯔꯦ 12ꯁꯨꯕ ꯇꯥꯡꯀꯛ ꯊꯣꯏꯕꯤꯁꯨ ꯅꯨꯄꯤꯅꯤ ꯍꯥꯏꯔꯤꯕ ꯑꯁꯤꯒꯤ꯫ ꯃꯌꯥꯝꯅ ꯇꯥꯕꯤꯈ꯭ꯔꯦ ꯅꯍꯥꯟꯗꯒꯤ ꯑꯍꯥꯟꯕ ꯚꯣꯂꯨꯝꯗꯒꯤꯅ 11ꯁꯨꯕ ꯇꯥꯡꯀꯛ ꯐꯥꯎꯗ꯫ ꯉꯁꯤ ꯄꯨꯗꯨꯅ ꯂꯥꯛꯆꯔꯤꯕ ꯑꯁꯤꯅ 12ꯁꯨꯕ ꯇꯥꯡꯀꯛ ꯑꯗꯨꯕꯨꯅꯤ꯫ 12ꯁꯨꯕ ꯇꯥꯡꯀꯛ ꯑꯁꯤꯗ ꯄꯨꯗꯨꯅ ꯂꯥꯛꯂꯤ ꯄꯥꯔꯤꯅ ꯊꯣꯏꯕꯤꯒ ꯊꯦꯡꯅꯕ ꯍꯧꯈꯤꯕꯒꯤ ꯃꯇꯥꯡꯗ ꯋꯥꯔꯤ ꯃꯃꯥꯟꯅꯕꯁꯤꯡꯗ ꯂꯤꯕ ꯍꯧꯔꯛꯄ ꯑꯃꯗꯤ ꯄꯥꯔꯤꯅ ꯁꯟꯇꯣꯁꯄꯨ ꯂꯣꯠꯁꯤꯟꯗꯨꯅ ꯂꯩꯔꯝꯕ ꯁꯟꯇꯣꯁꯀꯤ ꯇꯦꯂꯦꯟ ꯀꯌꯥ ꯑꯗꯨ ꯃꯌꯥꯝꯗ ꯎꯠꯊꯣꯛꯇꯨꯅ ꯁꯟꯇꯣꯁꯄꯨ ꯃꯁꯛ ꯇꯥꯛꯂꯛꯄꯒꯤ ꯇꯥꯏꯃꯤꯡ ꯇꯥꯔꯒ ꯌꯦꯡꯃꯤꯟꯅꯁꯤ꯫ ꯑꯗꯨꯒ ꯑꯩꯒꯤ ꯋꯥꯔꯤ ꯑꯁꯤꯕꯨ ꯑꯍꯥꯟꯕ ꯇꯥꯕꯤꯔꯤꯕ ꯈ꯭ꯋꯥꯏꯈꯤꯕꯒꯤ ꯃꯐꯝꯗ ꯋꯥꯔꯤ ꯑꯁꯤꯕꯨ ꯅꯨꯡꯉꯥꯏꯕꯤꯔꯕꯗꯤ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯨ꯫ ꯑꯗꯨꯒ ꯍꯥꯟꯅꯗꯒꯤ ꯂꯩꯕꯤꯔꯕ ꯑꯩꯒꯤ ꯏꯆꯤꯟ ꯏꯅꯥꯎꯁꯤꯡꯅꯁꯨ ꯃꯇꯝ ꯃꯇꯝꯒꯤ ꯑꯣꯏꯅ ꯑꯩ ꯂꯦꯞꯄ ꯂꯩꯇꯅ ꯊꯥꯒꯠꯆꯔꯛꯀꯦ꯫ ꯂꯦꯞꯄ ꯂꯩꯇꯅ ꯇꯥꯕꯤꯌꯨ ꯍꯥꯏꯕꯁꯤꯃꯇꯪ ꯑꯍꯥꯟꯕꯃꯛꯇꯗ ꯃꯌꯥꯝꯒꯤ ꯃꯐꯝꯗ ꯊꯧꯒꯜ ꯇꯧꯖꯔꯤ꯫ ꯑꯗꯨꯒ ꯃꯌꯥꯝꯅ ꯆꯦꯅꯦꯜ ꯑꯁꯤꯕꯨ ꯁꯞꯄꯣꯔꯠ ꯇꯧꯕꯤꯕꯗꯒꯤ ꯉꯁꯤꯗꯤ 1.4K ꯌꯧꯕ ꯉꯝꯖꯔꯤ꯫ ꯃꯇꯨꯡ ꯇꯥꯕꯁꯤꯡ ꯑꯗꯨꯁꯨ ꯃꯈꯥ ꯇꯥꯕ ꯂꯦꯞꯄ ꯂꯩꯇꯅ ꯁꯞꯄꯣꯔꯠ ꯇꯧꯕꯤꯌꯨ꯫ ꯃꯌꯥꯝꯒꯤ ꯁꯦꯕꯥ ꯃꯇꯝ ꯁꯥꯡꯅ ꯇꯧꯖꯈꯤꯒꯦ꯫ ꯃꯌꯥꯝ ꯇꯥꯔꯒ ꯌꯦꯡꯃꯤꯟꯅꯔꯁꯤ꯫ ꯊꯣꯏꯕꯤꯁꯨ ꯅꯨꯄꯤꯅꯤ ꯍꯥꯏꯔꯤꯕ ꯚꯣꯂꯨꯝ ꯑꯁꯦ ꯃꯌꯥꯝꯒꯤꯗꯃꯛꯇ ꯄꯨꯗꯨꯅ ꯂꯥꯛꯆꯔꯦ꯫ 12ꯁꯨꯕ ꯇꯥꯡꯀꯛ ꯃꯌꯥꯝ ꯂꯧꯕꯤꯔꯁꯤ꯫ ꯂꯨꯍꯣꯡꯕꯒꯤ ꯑꯍꯤꯡ ꯑꯗꯨꯗ ꯊꯣꯏꯕꯤꯅ ꯄꯥꯔꯤꯗ ꯀꯔꯤꯒꯨꯝꯕ ꯑꯃꯇꯪ ꯅꯤꯖꯔꯝꯃꯤ꯫ ꯃꯗꯨꯗꯤ ꯍꯧꯖꯤꯛ ꯍꯧꯖꯤꯛ ꯃꯈꯣꯏ ꯑꯅꯤꯅ ꯂꯩꯔꯤꯕ ꯁꯤꯆꯨꯋꯦꯁꯟ ꯑꯁꯤꯗ ꯃꯈꯣꯏ ꯑꯅꯤ ꯌꯨꯝꯕꯥꯟ ꯃꯔꯤ ꯊꯝꯈꯤꯒꯨꯝꯁꯤ ꯍꯥꯏꯅ꯫ ꯊꯣꯏꯕꯤꯒꯤ ꯋꯥꯐꯝ ꯑꯗꯨ ꯄꯥꯔꯤꯅꯁꯨ ꯌꯥꯔꯝꯃꯤ, ꯃꯔꯝꯗꯤ ꯃꯈꯣꯏ ꯑꯅꯤꯒꯤ ꯑꯣꯏꯕ ꯂꯝꯕꯤ ꯑꯃ ꯐꯪꯗ꯭ꯔꯤꯕ ꯄꯥꯔꯤꯁꯨ ꯊꯣꯏꯕꯤꯒꯤ ꯃꯁꯥ ꯁꯣꯛꯑꯦ ꯍꯥꯏꯅ ꯋꯥꯁꯛꯈꯤ꯫ ꯑꯗꯨꯒꯤ ꯃꯊꯛꯇ ꯍꯧꯖꯤꯛ ꯃꯈꯣꯏꯅ ꯂꯩꯔꯤꯕꯁꯤꯁꯨ ꯃꯤꯒꯤ ꯃꯌꯨꯝꯅꯤ꯫ ꯑꯗꯨꯅ ꯊꯣꯏꯕꯤꯅ ꯂꯧꯔꯤꯕ ꯐꯤꯔꯦꯞ ꯑꯗꯣ ꯄꯥꯔꯤꯅꯁꯨ ꯌꯥꯅꯤꯡꯕ ꯎꯠꯂꯝꯃꯤ꯫ ꯃꯈꯣꯏ ꯑꯅꯤ ꯂꯨꯍꯣꯡꯂꯕꯁꯨ ꯌꯨꯝꯕꯥꯟ ꯃꯔꯤꯗꯤ ꯆꯪꯉꯝꯗꯦ꯫ ꯅꯣꯡ ꯉꯥꯜꯂꯕ ꯃꯇꯝ ꯄꯥꯔꯤ ꯑꯃꯗꯤ ꯁꯟꯇꯣꯁ ꯋꯥꯀꯤꯡ ꯊꯣꯛꯂꯛꯂꯝꯃꯤ꯫ ꯑꯣꯀꯦꯟ, ꯑꯔꯨꯜ ꯀꯨꯃꯥꯔ ꯃꯈꯣꯏ ꯄꯨꯟꯅ ꯋꯥꯀꯤꯡ ꯊꯣꯛꯂꯛꯐꯝꯗ ꯊꯦꯡꯅꯈꯤ꯫ ꯃꯈꯣꯏ ꯄꯨꯂꯞ ꯄꯨꯟꯅ ꯍꯥꯏꯅꯔꯒ ꯊꯣꯛꯂꯛꯄꯅꯤꯅ ꯈꯣꯡꯅꯥꯡꯈꯣꯡꯗ ꯃꯈꯣꯏ ꯄꯨꯝꯅꯃꯛ ꯊꯦꯡꯅꯔꯝꯃꯤ꯫ ꯃꯈꯣꯏ ꯃꯔꯤ ꯄꯨꯟꯅ ꯐꯝꯂꯒ ꯋꯥꯔꯤ ꯁꯥꯟꯅꯕ ꯍꯧꯔꯛꯂꯝꯃꯤ꯫ ꯃꯈꯣꯏ ꯃꯔꯤꯒꯤ ꯃꯅꯨꯡꯗ ꯀꯥꯔꯟ ꯈꯔ ꯇꯧꯗꯕ ꯍꯥꯏꯔꯒꯗꯤ ꯄꯥꯔꯤꯅꯤ꯫ ꯃꯈꯣꯏ ꯑꯍꯨꯝꯗꯤ ꯑꯃꯅ ꯍꯦꯟꯗꯦ, ꯑꯃꯅ ꯇꯥꯗꯦ꯫ ꯑꯗꯨꯕꯨ ꯁꯟꯇꯣꯁꯅ ꯃꯌꯥꯝꯗꯒꯤ ꯈꯔ ꯈꯖꯤꯛ ꯃꯈꯣꯏꯗꯒꯤ ꯈꯔ ꯀꯥꯔꯟ ꯇꯥꯕ ꯍꯦꯜꯂꯤ, ꯑꯗꯨꯒ ꯄꯥꯏꯔꯛ ꯂꯧꯁꯤꯡ ꯂꯩꯕꯁꯨ ꯁꯟꯇꯣꯁꯅ ꯃꯌꯥꯝꯗꯒꯤ ꯈꯔ ꯍꯦꯜꯂꯤ꯫ ꯎꯀꯤꯜꯅ ꯄꯥꯔꯤꯗ ꯑꯁꯨꯝꯅ ꯍꯪꯕ ꯍꯧꯔꯛꯈꯤ, "ꯏꯇꯥꯎ, ꯕꯣꯔ ꯑꯅꯧꯕ, ꯂꯨꯍꯣꯡꯕꯗꯤ ꯉꯔꯥꯡ ꯑꯣꯏꯈ꯭ꯔꯦ꯫ ꯂꯨꯍꯣꯡꯕꯒꯤ ꯑꯍꯤꯡꯗꯨꯕꯨ ꯀꯝꯗꯧꯈꯤꯒꯦ? ꯂꯩꯗꯅ, ꯍꯤꯟꯗꯤ ꯐꯤꯂꯝꯒꯤ ꯁ꯭ꯇꯥꯏꯜꯗꯒ ꯁꯨꯍꯥꯒ ꯔꯥꯠ ꯀꯥꯏꯅ ꯌꯥꯝꯅ ꯂꯩꯗꯥꯏꯅꯦ? ꯕꯣꯔ ꯑꯅꯧꯕ, ꯑꯅꯧꯕ ꯅꯪꯕꯣ?" "ꯑꯔꯦ, ꯅꯣꯏꯁꯤꯅ ꯁꯤꯒꯤ ꯋꯥꯔꯤꯁꯤ ꯅꯠꯇ꯭ꯔꯗꯤ ꯂꯩꯇ꯭ꯔꯕꯣ, ꯍꯥ? ꯑꯣ, ꯍꯌꯦꯡ ꯅꯣꯏ ꯅꯣꯏꯒꯤꯗꯅꯦ ꯊꯣꯛꯑꯒ ꯌꯦꯡꯉꯣ ꯁꯛꯁꯤꯡꯁꯤꯗꯤ꯫" ꯍꯥꯏꯒꯨꯝꯗꯅ, "ꯎꯀꯤꯜ ꯅꯪꯁꯦ ꯑꯗꯨꯒꯨꯝꯕꯗ ꯈꯜꯂꯒ ꯂꯩꯕ ꯃꯤ ꯌꯥꯝ ꯃꯥꯜꯂꯦ꯫ ꯑꯗꯣ ꯄꯥꯔꯤ, ꯀꯔꯤꯅꯣ ꯅꯪꯅ ꯅꯃꯥꯏ ꯅꯃꯤꯠꯀꯁꯤꯕꯨ ꯏꯉꯥꯡ ꯏꯉꯥꯡ ꯉꯥꯡꯕꯗꯧꯅ ꯇꯧꯔꯤꯁꯤꯕꯨ? ꯅꯣꯏ ꯁꯥꯏꯅ ꯂꯤꯞꯁꯇꯤꯛ ꯊꯝꯐꯝ ꯂꯩꯇꯦꯅ ꯅꯪꯉꯣꯟꯗ ꯑꯣꯏꯅ ꯂꯣꯏꯅꯃꯛ ꯊꯝꯖꯤꯜꯂꯛꯑꯕ꯭ꯔꯥ, ꯏꯇꯥꯎ?" "ꯑꯔꯨꯟ, ꯅꯪ ꯀꯩꯗꯧꯔꯦ ꯍꯥꯏꯕꯅꯣ? ꯎꯀꯤꯜꯗꯒꯗꯤ ꯒ꯭ꯌꯥꯟ ꯌꯥꯝ ꯇꯥꯕ ꯁꯥꯔꯒ ꯋꯥꯒ ꯍꯥꯏꯗꯥꯏꯅꯦ, ꯑꯗꯨꯒ ꯅꯪꯅ ꯑꯃꯨꯛ ꯇꯧꯔꯛꯏꯁꯤꯕꯣ? ꯉꯥꯏꯈꯣꯅꯦ, ꯅꯣꯏꯕꯨ ꯍꯥꯟꯅ ꯂꯨꯍꯣꯡꯂꯨꯔꯕ꯭ꯔꯥ? ꯍꯥꯏꯗꯤ ꯅꯨꯄꯤꯒ ꯊꯤꯔꯨꯔꯕꯕ ꯅꯣꯏꯁꯦ, ꯍꯥ? ꯅꯣꯏꯅ ꯉꯥꯡꯂꯤ ꯁꯛꯂꯤꯕꯁꯤꯡꯗꯨꯕꯨ ꯂꯨꯍꯣꯡꯗ꯭ꯔꯁꯨ ꯕꯣꯔꯒ ꯑꯣꯏꯔꯨꯔꯕ ꯃꯤꯒꯤ ꯁ꯭ꯇꯥꯏꯜꯗ ꯑꯣꯏꯔꯨꯔꯕ꯭ꯔꯣ ꯅꯣꯏꯕꯣ? ꯑꯃꯨꯛꯇ ꯍꯥꯏꯌꯨꯅꯦ, ꯅꯣꯏꯕꯨ ꯅꯨꯄꯤ ꯑꯉꯥꯡꯒ ꯍꯥꯟꯅ ꯊꯤꯔꯨꯔꯕ꯭ꯔꯕ? ꯅꯣꯏꯒꯤ ꯋꯥꯍꯩꯁꯤꯗꯗꯤ ꯍꯥꯟꯅ ꯅꯨꯄꯤ ꯑꯉꯥꯡꯒ ꯊꯤꯔꯨꯕ ꯃꯤꯒ ꯌꯥꯝ ꯃꯥꯜꯂꯦ ꯍꯥꯏꯕꯅꯤꯅ ꯅꯣꯏꯁꯦ꯫" "ꯂꯨꯍꯣꯡꯗ꯭ꯔꯤꯉꯩ ꯄꯥꯈꯪꯅꯦ ꯑꯗꯨꯅꯤ ꯃꯣꯏ ꯑꯅꯤꯒꯤꯁꯦ, ꯏꯇꯥꯎ꯫ ꯑꯗꯨꯕꯨ ꯐꯅ ꯅꯥꯔꯕꯁꯨ ꯅꯣꯏꯒꯤ ꯏꯗꯗꯤ ꯑꯩ ꯀꯥꯞꯆꯔꯣꯏꯀꯣ, ꯀꯤꯖꯩ꯫ ꯃꯤꯡꯊꯣꯜꯗꯕꯨ ꯄꯥꯈꯪꯅꯤ ꯍꯥꯏꯖꯕꯗ, ꯄꯥꯔꯥ ꯅꯠꯇ꯭ꯔꯒ ꯈꯪꯂꯥ ꯑꯅꯤꯁꯤꯒꯤ ꯃꯅꯨꯡꯗ ꯑꯃꯗꯤ ꯋꯥꯠꯂꯝꯂꯅꯤ꯫ ꯑꯩꯈꯣꯏꯗꯧꯅ ꯅꯨꯄꯤꯗ ꯔꯦꯁꯄꯦꯛ ꯊꯝꯕ ꯃꯤꯁꯨ ꯅꯠꯇꯦ꯫ ꯅꯣꯏ ꯎꯕꯗ ꯂꯩꯁꯥꯕꯤ ꯃꯆꯥ ꯂꯩꯁꯥꯕꯤ ꯐꯥꯗꯧꯕ ꯀꯤꯅꯔꯕꯅꯤ꯫ ꯅꯣꯏ ꯃꯌꯥꯝꯅ ꯄꯥꯈꯪ ꯁꯥꯕ ꯑꯩꯈꯣꯏꯁꯦ ꯄꯥꯈꯪꯐꯝꯒ ꯂꯩꯇ꯭ꯔꯕꯅꯤ꯫ ꯌꯥꯔꯦ, ꯈꯣꯏꯍꯤ, ꯅꯪꯁꯨ ꯃꯃꯩꯗ ꯅꯪ ꯊꯥꯒꯠꯈ꯭ꯔꯒꯗꯤ ꯌꯥꯗꯦ ꯍꯥꯏꯕꯒꯤ ꯁ꯭ꯇꯥꯏꯜꯗ, ꯍꯥ? ꯊꯥꯒꯠꯍꯧꯗ꯭ꯔꯗꯤ ꯅꯪꯒꯤ ꯍꯦꯛꯇ ꯆꯥꯛ ꯆꯪꯗꯕꯒꯤ ꯁ꯭ꯇꯥꯏꯜꯗ ꯍꯦꯛꯇ ꯌꯥꯔꯝꯃꯣꯏ꯫ ꯅꯪ ꯋꯥ ꯑꯃ ꯍꯥꯏꯕꯗ ꯅꯪ ꯊꯥꯒꯠꯍꯧꯗ꯭ꯔꯗꯤ ꯌꯥꯔꯝꯃꯣꯏꯕ꯫ ꯃꯥꯅꯤ, ꯃꯥꯅꯤ, ꯏꯇꯥꯎ, ꯃꯥꯅꯤ, ꯆꯨꯝꯃꯤ꯫ ꯏꯇꯥꯎꯅ ꯍꯥꯏꯕ ꯅꯠꯇ꯭ꯔꯥ? ꯑꯣꯀꯦ꯫ ꯆꯨꯝꯃꯤ, ꯏꯇꯥꯎ꯫ ꯃꯥꯅ ꯍꯦꯟꯅ ꯀꯤꯖꯩ ꯑꯩꯈꯣꯏꯗꯤ꯫ ꯅꯠꯇ꯭ꯔꯥ, ꯑꯔꯨꯟꯀꯨꯃꯥꯔ? ꯑꯣ, ꯌꯥꯔꯦꯁꯦ, ꯏꯇꯥꯎ꯫ ꯅꯣꯏ ꯑꯍꯨꯝ ꯂꯣꯏꯅ ꯈꯪꯉꯦ꯫ ꯌꯥꯔꯦ, ꯇꯣꯛꯑꯣ꯫ ꯏꯇꯥꯎ, ꯐꯥꯒꯤꯅꯤꯗ꯫ ꯑꯗꯣ, ꯅꯪ ꯋꯥꯔꯤꯗꯣ ꯂꯤꯔꯛꯑꯣ꯫ ꯏꯇꯥꯎ, ꯑꯩꯈꯣꯏ ꯇꯥꯊꯔꯒꯦ ꯉꯁꯤꯗꯤ, ꯉꯔꯥꯡꯁꯨ ꯊꯦꯡꯉꯦꯅ ꯇꯥꯍꯧꯗ꯭ꯔꯦ꯫ ꯍꯣꯏꯅꯦ ꯏꯇꯥꯎ, ꯋꯥꯔꯤ ꯃꯈꯥꯗꯣ ꯂꯤꯔꯛꯑꯣ꯫ ꯉꯔꯥꯡꯗꯤ ꯑꯁ, ꯃꯪꯗ ꯅꯪꯒꯤ ꯋꯥꯔꯤꯒꯗꯨ ꯎꯏꯅꯦ, ꯐꯤꯂꯝꯒꯤ ꯁ꯭ꯇꯥꯏꯜꯗꯒ ꯏꯇꯥꯎ꯫ ꯅꯪꯅ ꯋꯥꯔꯤ ꯂꯤꯕ ꯍꯩꯕꯒꯤꯔ ꯅꯠꯇ꯭ꯔꯒꯅ ꯋꯥꯔꯤꯗꯨ ꯇꯁꯦꯡꯅ ꯐꯖꯔꯨꯕꯒꯤꯔ ꯃꯪꯗꯒ ꯍꯦꯛꯇ ꯎꯏ ꯑꯩꯒꯤ ꯏꯇꯥꯎ ꯄꯥꯔꯤꯅꯒ ꯇꯧꯔꯝꯗꯧꯕ ꯁꯤꯟꯗꯣ꯫ ꯑꯁ, ꯈꯪꯗ꯭ꯔꯦꯗ, ꯑꯣꯀꯦꯟ, ꯑꯩꯈꯣꯏꯅꯤꯗꯗꯤ ꯀꯔꯝꯕ ꯃꯇꯝꯗꯒ ꯁꯨꯝꯕ ꯃꯇꯥꯡꯁꯦ ꯐꯪꯗꯣꯏꯅꯣ? ꯍꯥ? ꯃꯣꯏꯗꯤ ꯃꯔꯥꯏꯕꯛ ꯐꯩꯌꯦꯕ, ꯇꯧꯕ ꯉꯝꯕ ꯅꯨꯄꯥꯅꯦꯕ꯫ ꯑꯗꯣ ꯏꯇꯥꯎ, ꯅꯪꯒꯤ ꯋꯥꯔꯤꯗꯣ ꯂꯤꯔꯛꯑꯣ꯫ ꯉꯔꯥꯡꯁꯨ ꯇꯁꯦꯡꯅ ꯑꯩ ꯅꯪꯒꯤ ꯋꯥꯔꯤꯗꯣ ꯃꯪꯗ ꯁꯥꯃꯨꯅ ꯇꯥꯜꯂꯤꯀꯣ꯫ ꯉꯁꯤꯗꯤ ꯍꯦꯛꯇ ꯇꯥꯊꯔꯗꯕꯅꯤ ꯐꯝꯃꯒ ꯏꯇꯥꯎ, ꯋꯥꯔꯤꯗꯣ꯫ ꯏꯇꯥꯎ, ꯅꯈꯣꯏ ꯑꯩꯒꯤ ꯋꯥꯔꯤꯁꯦ ꯑꯁꯦꯡꯕꯒꯤ ꯇꯥꯅꯤꯡꯕ꯭ꯔꯥ ꯏꯇꯥꯎ? ꯑꯦ, ꯀꯩꯅꯦꯒꯦ ꯁꯤꯗꯤ? ꯅꯪꯒꯤ ꯋꯥꯔꯤ ꯇꯥꯒꯦꯅ ꯅꯠꯇ꯭ꯔꯣ ꯉꯟꯅ ꯍꯧꯒꯠꯂꯒ ꯋꯥꯀꯤꯡꯒ ꯊꯣꯛꯂꯛꯏꯁꯦ? ꯏꯁ, ꯃꯃꯜ ꯌꯥꯝꯅ ꯀꯥꯍꯜꯂꯤꯀꯣ ꯏꯇꯥꯎ꯫ ꯑꯗꯨꯅꯦ, ꯑꯗꯨꯅꯦ, ꯑꯣꯀꯦ꯫ ꯃꯥꯒꯤꯁꯤ ꯃꯃꯜ ꯀꯥꯕ ꯑꯃꯗꯤ ꯌꯥꯎꯔꯤ꯫ ꯅꯣꯏ ꯋꯥꯔꯤ ꯁꯥꯟꯅꯔꯝꯃꯣ, ꯑꯩ ꯏꯁꯥꯁꯦ ꯋꯥꯔꯝ ꯑꯞ ꯇꯧꯔꯒꯦ꯫ ꯑꯁ, ꯂꯝꯄꯥꯛꯁꯤꯗꯀꯣ ꯅꯣꯏ ꯋꯥꯔꯤ ꯁꯥꯟꯅꯔꯝꯃꯣ꯫ ꯅꯪꯗꯤ ꯆꯨꯝꯅ ꯂꯩꯕ ꯍꯩꯇꯕꯅꯤꯅ ꯃꯜ ꯌꯨꯡꯕꯤ ꯑꯣꯟꯕꯤ ꯇꯧꯗꯣꯏ ꯑꯣꯏꯔꯝꯒꯅꯤ꯫ ꯑꯉꯥꯡ ꯃꯆꯥꯅꯤꯅ ꯇꯧꯔꯣ, ꯇꯧꯔꯣ꯫ ꯑꯔꯨꯟ, ꯉꯁꯤꯗꯤ ꯋꯥꯔꯤꯁꯦ ꯂꯣꯏꯗ꯭ꯔꯤꯕꯣ ꯐꯥꯔꯒ ꯊꯝꯁꯦ ꯄꯥꯔꯤꯁꯦ꯫ ꯍꯣꯏ ꯏꯇꯥꯎ, ꯑꯗꯨꯃꯥꯏꯅ ꯊꯝꯁꯦ꯫ ꯏꯇꯥꯎ, ꯋꯥꯔꯤ ꯃꯈꯥ ꯂꯤꯔꯛꯑꯣ꯫ ꯌꯥꯝꯅ ꯃꯃꯜ ꯀꯥꯍꯜꯂꯛꯀꯅꯨꯀꯣ ꯏꯇꯥꯎ꯫ ꯑꯁꯨꯝꯅ ꯄꯥꯔꯤ, ꯑꯣꯀꯦꯜ, ꯑꯔꯨꯟ ꯀꯨꯃꯥꯔ ꯋꯥꯔꯤ ꯁꯥꯟꯅꯕ ꯍꯧꯔꯛꯈꯤ꯫ ꯑꯁꯣꯝꯗꯅ ꯁꯟꯇꯣꯁ ꯃꯥꯒꯤ ꯃꯁꯥꯒꯤ ꯃꯁꯥꯟꯅꯁꯨ ꯑꯣꯏꯔꯤꯕ ꯊꯥꯡ ꯇꯥꯒꯤ ꯁꯥꯊꯦꯛ ꯇꯧꯗꯨꯅ ꯃꯁꯥꯗꯣ ꯁꯥꯒꯠꯂꯛꯂꯝꯃꯤ꯫ ꯄꯥꯔꯤꯁꯨ ꯃꯥꯒꯤ ꯍꯧꯈ꯭ꯔꯕ ꯄꯨꯟꯁꯤ ꯋꯥꯔꯤꯁꯤꯡ ꯑꯗꯨꯕꯨ ꯅꯤꯡꯁꯤꯡ ꯅꯤꯡꯁꯤꯡ ꯂꯤꯕ ꯍꯧꯔꯛꯂꯝꯃꯤ꯫ ꯃꯥꯅ ꯊꯣꯏꯕꯤꯕꯨ ꯊꯦꯡꯅꯖꯔꯛꯄ ꯑꯃꯗꯤ ꯊꯣꯏꯕꯤ ꯃꯈꯣꯏ ꯑꯅꯤꯒꯤ ꯋꯥꯔꯤꯁꯤꯡ ꯑꯗꯣ ꯂꯤꯔꯛꯏ ꯇꯞꯅ ꯇꯞꯅ ꯑꯁꯨꯝ ꯑꯁꯨꯝ꯫ ꯐꯔꯦ ꯏꯇꯥꯎ, ꯑꯩ ꯋꯥꯔꯤꯁꯦ ꯂꯤꯔꯒꯦ꯫ ꯏꯇꯥꯎ ꯑꯅꯤ ꯇꯥꯔꯣ꯫ ꯅꯨꯃꯤꯠꯇꯣ ꯑꯩꯁꯨ ꯋꯥꯈꯜꯁꯤꯗ ꯀꯔꯤꯒꯨꯝꯕ ꯑꯃꯗꯤ ꯑꯗꯨꯝ ꯈꯜꯂꯒ ꯍꯜꯂꯛꯈꯤ꯫ ꯈꯣꯏꯍꯤ ꯏꯕꯥꯅꯤꯗꯤ ꯑꯇꯣꯞꯄ ꯀꯣꯂꯦꯖꯁꯤꯡꯗꯁꯨ ꯐꯣꯝ ꯑꯩꯅ ꯂꯧꯔꯒꯨꯝꯁꯦ ꯍꯥꯏꯕꯗꯨꯗ ꯈꯣꯏꯍꯤꯁꯨ ꯀꯩꯝꯇ ꯍꯥꯏꯔꯝꯗꯦ ꯑꯩꯅ ꯍꯥꯏꯕꯗꯨꯗ꯫ ꯑꯗꯨꯒ ꯈꯣꯏꯍꯤꯅꯗꯤ ꯏꯝꯐꯥꯜ ꯀꯣꯂꯦꯖꯁꯦ ꯄꯥꯝꯕ ꯈꯔ ꯋꯥꯠꯂꯦ꯫ ꯑꯗꯨꯕꯨ ꯑꯩꯅ ꯑꯇꯣꯞꯄ ꯀꯣꯂꯦꯖꯀꯤ ꯐꯣꯝ ꯂꯧꯔꯒꯨꯝꯁꯦ ꯍꯥꯏꯕꯗꯨꯗ ꯃꯥꯁꯨ ꯀꯔꯤꯝꯇꯗꯤ ꯍꯥꯏꯗꯅ ꯑꯗꯨꯝ ꯍꯟꯃꯤꯟꯅꯔꯛꯑꯦ꯫ ꯑꯩꯅ ꯈꯣꯏꯍꯤꯗꯁꯨ ꯍꯥꯏ, "ꯚꯥꯏ, ꯉꯁꯤꯒꯤ ꯅꯨꯄꯤꯗꯣ ꯈꯪꯅꯕ ꯂꯩꯔꯝꯂꯗ꯭ꯔꯥ? ꯑꯗꯨꯒ ꯃꯥꯒꯤ ꯃꯤꯡ ꯍꯪꯍꯧꯗꯕꯁꯦ ꯆꯥꯛꯑꯦ꯫ ꯑꯗꯨꯒ ꯃꯥꯅ ꯀꯣꯂꯦꯖꯁꯦ ꯇꯝꯗ꯭ꯔꯗꯤ ꯀꯃꯥꯏꯅ ꯇꯧꯕ? ꯑꯣ, ꯂꯩꯔꯝꯃꯅꯤ, ꯂꯩꯔꯝꯃꯅꯤ꯫ ꯃꯤ ꯍꯧꯖꯤꯛꯇꯤ ꯀ꯭ꯂꯥꯁ 6ꯇꯒꯤ ꯑꯔꯦꯞꯄ ꯂꯣꯏꯅ ꯂꯩꯅꯔꯕꯅꯤ꯫ ꯌꯥꯝꯅ ꯄꯛꯇꯦꯉꯣ ꯅꯪꯅ ꯅꯨꯄꯤꯒꯤ ꯋꯥꯔꯤꯒ ꯁꯥꯔꯛꯏꯁꯦ꯫ ꯏꯁꯥꯁꯦ ꯃꯔꯦꯡ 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 ꯆꯠꯂꯦ꯫ ꯌꯥꯝꯅ ꯍꯩꯅꯗꯦ ꯏꯇꯥꯎ꯫ ꯑꯁ, ꯀꯩꯅꯣꯝ ꯇꯧꯔꯤꯗ ꯑꯩ ꯑꯁꯦꯡꯕ꯫ ꯑꯣ, ꯑꯩ ꯒ꯭ꯌꯥꯟ ꯇꯥꯔꯦ, ꯑꯩ ꯒ꯭ꯌꯥꯟ ꯇꯥꯔꯦ꯫ ꯅꯪꯅ ꯀꯣꯂꯦꯖ ꯑꯇꯣꯞꯄꯒꯤ ꯐꯣꯔꯝ ꯂꯧꯔꯒꯨꯝꯁꯦ ꯍꯥꯏꯔꯤꯁꯤꯗꯤ ꯉꯁꯥꯏꯒꯤ ꯆꯦꯛꯂꯥꯗꯨꯒꯤ ꯑꯣꯏꯔꯦ꯫ ꯀꯤꯟꯅ ꯊꯤꯟꯖꯤꯜꯂꯛꯀꯅꯤ ꯅꯃꯥꯏꯗꯨꯗ꯫ ꯏꯁ, ꯏꯁ꯫ ꯉꯁꯤꯗꯪ ꯃꯃꯤ ꯑꯣꯏꯅ ꯊꯦꯡꯅꯕ ꯅꯨꯄꯤꯒꯤꯗꯃꯛ ꯀꯣꯂꯦꯖ ꯑꯃꯇꯪꯒ ꯈꯜꯂꯗꯅ ꯁꯤꯅꯤ ꯑꯔꯦꯝꯕꯗ ꯅꯪ꯫ ꯑꯗꯨꯒ ꯃꯤꯡ ꯍꯪꯍꯧꯗꯦ ꯀꯥꯏꯅ꯫ ꯑꯁꯦꯡꯕꯅꯤ ꯏꯇꯥꯎ, ꯅꯨꯡꯁꯤꯕ ꯍꯥꯏꯕꯗꯣ ꯑꯁꯤꯔ ꯑꯩ ꯈꯪꯗ꯭ꯔꯦ꯫ ꯏꯁꯥꯁꯤ ꯀꯔꯤꯅꯣꯃ ꯇꯧꯔꯦ ꯑꯩ ꯃꯥꯕꯨ ꯎꯔꯨꯕꯗꯒꯤ꯫ ꯑꯗꯣ ꯏꯇꯥꯎ, ꯅꯨꯄꯤꯗꯨ ꯈꯪꯅꯕ ꯂꯩꯔꯝꯈꯤꯔꯣꯏꯗ꯫ ꯃꯤ ꯅꯨꯄꯥ ꯀꯣꯏꯗꯕ ꯅꯨꯄꯤ ꯌꯥꯝꯅ ꯂꯩ ꯀꯩꯅꯣ꯫ ꯃꯥꯒꯤ ꯈꯪꯅꯕ ꯂꯩꯔꯝꯃꯣꯏꯗ ꯈꯨꯏ꯫ ꯌꯥꯔꯦ ꯈꯣꯏꯗꯨꯝ, ꯅꯪꯅ ꯋꯥꯈꯜꯒꯁꯦ ꯍꯦꯛꯇ ꯁꯥꯒꯠꯄꯤꯔꯤꯕꯅꯤꯅꯦ ꯍꯥ? ꯅꯨꯄꯥ ꯀꯣꯏꯅꯕ ꯂꯩꯔꯝꯈꯤꯔꯣꯏ ꯍꯥꯏ꯫ ꯏꯁ, ꯅꯪ ꯀꯔꯤ ꯈꯪꯗꯅ? ꯁꯦ, ꯁꯦ, ꯅꯃꯥꯏꯗꯣ ꯑꯃꯨꯛꯇ ꯑꯣꯟꯊꯣꯔꯛꯑꯣ꯫ ꯐꯥꯛ ꯐꯥꯛ ꯑꯃꯨꯛꯇ ꯅꯣꯛꯁꯤꯜꯂꯛꯀꯦ ꯅꯃꯥꯏꯗꯨꯗ꯫ ꯌꯥꯝ ꯄꯛꯇꯦꯀꯣ ꯅꯪ꯫ ꯏꯁ, ꯅꯪ ꯀꯃꯥꯏꯅ ꯍꯥꯏꯅꯣ ꯅꯨꯄꯤꯗꯣ ꯀꯣꯏꯅꯕ ꯂꯩꯔꯝꯃꯣꯏ ꯍꯥꯏꯁꯦ? ꯍꯥꯏꯔꯣ, ꯍꯥꯏꯔꯣ, ꯇꯥꯒꯦꯅꯦ꯫ ꯑꯩ ꯇꯥꯒꯦ ꯍꯥꯏꯔꯛꯑꯣꯕ꯫ ꯏꯁ, ꯉꯁꯤꯗꯪ ꯊꯦꯡꯅꯕ ꯅꯨꯄꯤꯗꯨꯗ ꯅꯨꯄꯥ ꯀꯣꯏꯅꯕ ꯂꯩꯔꯝꯃꯣꯏ ꯀꯥꯏꯅ꯫ ꯇꯠ! ꯑꯃꯨꯛꯀꯁꯨ ꯇꯠ! ꯅꯃꯥꯏꯗꯨꯗ ꯂꯥꯎꯁꯤꯜꯂꯛꯀꯦꯅꯦ ꯑꯩ꯫ ꯍꯥꯏꯔꯛꯑꯣꯅꯦ, ꯅꯪꯅ ꯃꯥ ꯅꯨꯄꯥ ꯀꯣꯏꯅꯗꯦ ꯍꯥꯏꯕꯒꯤ ꯅꯪꯅ ꯄ꯭ꯔꯨꯐ ꯂꯩꯔꯒꯗꯤ ꯍꯥꯏꯔꯛꯑꯣ꯫ ꯑꯩ ꯊꯥꯖꯒꯦꯕ꯫ ꯏꯇꯥꯎ, ꯑꯩ ꯍꯥꯏꯒꯦꯅꯦ꯫ ꯑꯩ ꯍꯥꯏꯒꯦꯕ꯫ ꯍꯧꯖꯤꯛꯀꯤ ꯃꯇꯝꯁꯤꯗꯕꯨ ꯃꯦꯀꯞ ꯇꯧꯗ꯭ꯔꯤꯕ ꯅꯨꯄꯤ ꯍꯥꯏꯁꯦ ꯈꯜꯂꯨꯅꯦ ꯅꯪꯁꯨ꯫ ꯑꯗꯨꯏ ꯃꯊꯛꯇ ꯅꯨꯄꯥ ꯀꯣꯏꯔꯕ ꯅꯨꯄꯤ ꯍꯥꯏꯕꯁꯤꯗꯤ ꯀꯦꯅꯤꯡꯕ ꯐꯥꯎꯔꯗꯕꯅꯤ, ꯃꯁꯥꯅ ꯐꯅ ꯑꯣꯏꯔꯕꯁꯨ꯫ ꯑꯗꯨꯅ ꯇꯥꯛꯑꯦ ꯃꯥ ꯅꯨꯄꯥ ꯀꯣꯏꯗ꯭ꯔꯤ ꯍꯥꯏꯁꯦ ꯏꯇꯥꯎ꯫ ꯃꯁꯤ ꯑꯩꯒꯤ ꯁꯥꯏꯀꯣꯂꯣꯖꯤꯁꯅꯤ ꯏꯇꯥꯎ꯫ ꯆꯨꯝꯁꯨ ꯆꯨꯝꯒꯅꯤ ꯍꯥꯏꯅ ꯈꯜꯂꯦ꯫ ꯑꯗꯨꯕꯨ ꯏꯇꯥꯎ, ꯑꯁ, ꯑꯩꯒꯤ ꯊꯃꯣꯏꯅ ꯌꯥꯗꯦꯗ꯫ ꯃꯥ ꯇꯁꯦꯡꯅ ꯅꯨꯄꯥ ꯀꯣꯏꯅꯕ ꯂꯩꯔꯝꯈꯤꯔꯣꯏ ꯏꯇꯥꯎ꯫ ꯌꯥꯝ ꯁꯦꯡꯅ ꯆꯝꯅ ꯍꯤꯡꯖꯕ ꯅꯨꯄꯤꯅꯦꯃꯤ ꯏꯇꯥꯎ꯫ ꯌꯥꯔꯦ, ꯌꯥꯔꯦ, ꯌꯥꯔꯦ꯫ ꯏꯁ, ꯉꯁꯤꯗꯪ ꯊꯦꯡꯅꯕ ꯃꯤꯗꯨ ꯅꯪꯅ ꯌꯥꯝꯅ ꯈꯪꯉꯕꯒꯤ ꯃꯑꯣꯡꯅꯤꯅꯦ꯫ ꯑꯣ, ꯑꯣꯖꯥ ꯃꯥꯏꯕ, ꯃꯥꯏꯕ ꯑꯣꯏꯅ ꯑꯣꯏꯔꯣꯅꯦ ꯅꯪ ꯀꯣꯂꯦꯖ ꯇꯝꯕꯒꯤ ꯃꯍꯨꯠꯇ꯫ ꯑꯗꯨꯅ ꯐꯔꯗ꯭ꯔꯥ ꯈꯪꯗꯦ ꯏꯇꯥꯎ꯫ ꯑꯗꯨꯕꯨ ꯃꯥꯏꯕ ꯃꯥꯏꯕꯒꯤ ꯋꯥꯐꯝꯗꯤ ꯅꯠꯇꯦ꯫ ꯇꯁꯦꯡꯅ ꯉꯁꯥꯏ ꯅꯨꯄꯤꯗꯣ ꯑꯩ ꯃꯃꯤꯡꯁꯨ ꯍꯪꯍꯧꯗꯦ, ꯑꯗꯣ ꯑꯁ, ꯃꯥ ꯀꯣꯏꯅꯕ ꯅꯨꯄꯥ ꯂꯩꯔꯝꯃꯣꯏꯗ ꯏꯇꯥꯎ, ꯇꯁꯦꯡꯅ ꯃꯥ ꯀꯣꯏꯅꯕ ꯅꯨꯄꯥ ꯂꯩꯇ꯭ꯔꯤꯕ ꯅꯨꯄꯤꯅꯤ, ꯑꯩ ꯈꯪꯉꯦ ꯏꯇꯥꯎ꯫ ꯐꯔꯦ, ꯌꯥꯔꯦ, ꯌꯥꯔꯦ, ꯌꯥꯝ ꯈꯪꯉꯦ, ꯒꯥꯔꯤꯗꯣ ꯐꯖꯅ ꯌꯦꯡꯉ ꯊꯧ꯫ ꯌꯥꯔꯦ, ꯈꯪꯉꯦ꯫ ꯑꯁꯨꯝꯅ ꯄꯥꯔꯤꯅ ꯃꯥꯒꯤ ꯋꯥꯔꯤꯁꯤꯡ ꯑꯗꯣ ꯑꯣꯀꯦꯟ ꯑꯃꯗꯤ ꯑꯔꯨꯟ ꯀꯨꯃꯥꯔꯗ ꯂꯤꯔꯝꯃꯤ꯫ ꯑꯗꯨꯒ ꯑꯃꯅ ꯀꯔꯤꯒꯨꯝꯕ ꯑꯃꯈꯛ, ꯁꯟꯇꯣꯁ ꯌꯥꯝꯅ ꯇꯦꯂꯦꯟ ꯂꯩꯕ ꯅꯨꯄꯥ ꯑꯃꯅꯤ꯫ ꯃꯍꯥꯛ ꯚꯣꯀꯦꯜ ꯀꯣꯟꯍꯨꯝꯗꯣꯏꯃꯨꯛ ꯃꯤꯃꯤꯀ꯭ꯔꯤ ꯇꯧꯕꯁꯨ ꯉꯝꯃꯤ꯫ ꯃꯤꯕꯨ ꯄꯨꯛꯅꯤꯡ ꯄꯦꯜꯍꯟꯕꯁꯨ ꯉꯝꯃꯤ꯫ ꯄꯥꯔꯤꯒ ꯁꯟꯇꯣꯁꯀ ꯊꯣꯏꯕꯤꯒꯤ ꯃꯇꯥꯡꯗ ꯅꯨꯄꯥ ꯀꯣꯏ ꯀꯣꯏꯗꯦ ꯍꯥꯏꯅ ꯉꯥꯡꯅꯗꯨꯅ ꯂꯥꯛꯄꯗ ꯂꯝꯕꯤꯗ ꯏꯝꯄꯦꯛ ꯇꯤꯚꯤꯒꯤ ꯃꯤꯑꯣꯏ ꯈꯔ ꯇꯧꯔꯒ ꯇꯦꯂꯦꯟ ꯍꯟ ꯊꯤꯕꯒꯤ ꯄ꯭ꯔꯣꯒ꯭ꯔꯥꯝ ꯑꯃ ꯇꯧꯔꯝꯃꯤ꯫ ꯄꯥꯔꯤ ꯑꯃꯗꯤ ꯁꯟꯇꯣꯁ ꯒꯥꯔꯤꯗꯣ ꯈꯥꯝꯗꯨꯅ ꯇꯦꯂꯦꯟ ꯍꯟꯗꯣ ꯌꯦꯡꯂꯝꯃꯤ꯫ ꯇꯦꯂꯦꯟ ꯍꯟꯗꯣ ꯌꯥꯎꯅꯤꯡꯕꯁꯤꯡꯅ ꯂꯨꯄꯥ 100ꯒꯤ ꯀꯣꯄꯟ ꯑꯃ ꯀꯛꯂꯒ ꯌꯥꯎꯕ ꯌꯥꯏ꯫ ꯄꯥꯔꯤꯅ ꯈꯨꯗꯛꯇ ꯀꯣꯄꯟ ꯑꯃ ꯀꯛꯂꯒ ꯁꯟꯇꯣꯁꯀꯤ ꯃꯤꯡꯗ ꯄꯥꯜꯂꯝꯃꯤ꯫ ꯃꯤ ꯃꯌꯥꯝ ꯑꯃꯁꯨ ꯁꯔꯨꯛ ꯌꯥꯏ꯫ ꯃꯈꯣꯏꯒꯤꯗꯣ ꯂꯥꯏꯚ ꯇꯦꯂꯤꯀꯥꯁꯁꯨ ꯊꯥꯗꯣꯛꯄ ꯃꯥꯜꯂꯤ꯫ ꯃꯤꯑꯣꯏ ꯀꯌꯥꯁꯨ ꯃꯥꯒꯤ ꯃꯥꯒꯤ ꯍꯩꯖꯕ ꯀꯌꯥ ꯎꯠꯇꯨꯅ ꯌꯥꯝꯅ ꯅꯨꯡꯉꯥꯏꯅ ꯄ꯭ꯔꯣꯒ꯭ꯔꯥꯝ ꯑꯗꯣ ꯄꯥꯡꯊꯣꯛꯈꯤ꯫ ꯄꯥꯔꯤꯅ ꯁꯟꯇꯣꯁꯇ ꯀꯣꯄꯟ ꯑꯗꯣ ꯄꯤꯔꯒ ꯍꯥꯏꯔꯝꯃꯤ, "ꯈꯨꯍꯦ, ꯅꯪꯒꯤ ꯀꯣꯄꯟꯁꯦ ꯑꯩꯅ ꯀꯛꯄꯅꯦ꯫ ꯅꯪꯒꯤ ꯈꯔ ꯇꯧꯔꯛꯑꯣ ꯉꯁꯤꯗꯤ꯫ ꯏꯇꯥꯎ, ꯅꯪꯕꯨ ꯃꯌꯥꯝꯗ ꯈꯔ ꯈꯪꯍꯟꯁꯦ ꯏꯇꯥꯎ꯫" ꯈꯨꯗꯨꯝ, "ꯑꯁ, ꯑꯩ ꯏꯀꯥꯏꯗ ꯏꯇꯥꯎ꯫ ꯁꯤꯒꯨꯝꯕꯗꯤ ꯑꯃꯨꯛꯇꯁꯨ ꯌꯥꯎꯗ꯭ꯔꯤ꯫ ꯑꯩꯗꯤ ꯍꯩꯕꯁꯨ ꯅꯠꯇꯦ꯫ ꯁ꯭ꯀꯨꯜꯒꯨꯝꯕꯒꯤ ꯐꯪꯁꯟꯗꯕꯨꯗꯤ ꯁꯨꯝ ꯄꯪꯇꯧ ꯇꯧꯁꯟꯕꯅꯤ꯫ ꯁꯤꯗꯤ ꯏꯇꯥꯎ, ꯑꯁ, ꯑꯩ ꯏꯀꯥꯏꯗ꯫ ꯍꯣꯔꯦꯟ ꯆꯣꯞꯄꯛꯀꯅꯤ ꯃꯤ ꯃꯥꯡꯗ꯫ ꯑꯩꯗꯤ ꯍꯩꯕꯁꯨ ꯅꯠꯇꯦ, ꯑꯗꯨꯒ ꯑꯁ, ꯇꯧꯒꯨꯝꯁꯤꯗ ꯏꯇꯥꯎ꯫" "ꯈꯨꯍꯤ, ꯑꯩ ꯅꯪꯕꯨ ꯃꯁꯛ ꯃꯨꯟꯅ ꯈꯪꯉꯤ꯫ ꯁꯦ, ꯅꯪꯒꯤ ꯁꯦꯔꯤꯌꯦꯜ ꯅꯝꯕꯔꯁꯨ ꯌꯧꯔꯛꯇꯣꯔꯦ꯫ ꯃꯤ ꯑꯅꯤꯗ ꯉꯥꯏꯔꯦ꯫ ꯏꯇꯥꯎ, ꯅꯪꯒꯤ ꯂꯣꯠꯁꯤꯜꯂꯤꯕ ꯇꯦꯂꯦꯟ ꯀꯌꯥꯗꯣ ꯑꯩꯗꯤ ꯌꯥꯝ ꯄꯥꯝꯃꯨꯏ ꯏꯇꯥꯎ꯫ ꯅꯪꯒꯤꯗꯃꯛ ꯑꯩ ꯂꯣꯏꯁꯤꯗꯤ꯫ ꯁꯦ, ꯉꯁꯤꯗꯤ ꯅꯩꯈꯥꯏꯔꯛꯑꯣ ꯏꯇꯥꯎ꯫ ꯁꯦ꯫" ꯍꯧꯖꯤꯛ ꯁꯤꯒꯨꯝꯂꯕ ꯁꯦꯔꯤꯌꯦꯜ ꯅꯝꯕꯔ 45ꯁꯤ ꯂꯣꯏꯈ꯭ꯔ ꯃꯇꯨꯡꯗ ꯅꯦꯛꯁ ꯃꯊꯪ ꯀꯧꯈꯠꯆꯔꯤ ꯃꯌꯥꯝꯒꯤꯗꯃꯛꯇ ꯃꯤꯁꯇꯔ ꯁꯟꯇꯣꯁ꯫ ꯉꯁꯤꯒꯤ ꯇꯦꯂꯦꯟ ꯍꯟ ꯁꯣ ꯌꯦꯡꯕꯤꯔꯤꯕꯁꯤꯡꯒꯤ ꯃꯐꯝꯗ ꯂꯨꯄꯥ 100 ꯄꯤꯕ ꯀꯣꯄꯟ ꯑꯃꯃꯝꯇꯪ ꯄꯥꯏꯔꯒ ꯑꯗꯣꯝꯒꯤ ꯇꯦꯂꯦꯟ ꯑꯗꯨꯕꯨ ꯎꯠꯊꯣꯛꯄꯤꯌꯨ ꯑꯃꯗꯤ ꯐꯥꯔꯁ, ꯁꯦꯀꯦꯟ, ꯊꯥꯔꯠ ꯈꯟꯖꯒꯅꯤ꯫ ꯑꯩꯈꯣꯏꯒꯤ ꯖꯨꯔꯤꯁꯤꯡ ꯃꯥꯡꯗ ꯂꯩꯔꯤ꯫ ꯀꯔꯤꯒꯤ ꯆꯤꯡꯅꯕꯤꯔꯤ? ꯑꯗꯣꯝꯅ ꯑꯗꯣꯝꯒꯤ ꯇꯦꯂꯦꯟ ꯑꯗꯨꯕꯨ ꯎꯠꯊꯣꯛꯄ ꯃꯇꯝꯗ ꯑꯗꯣꯝꯁꯨ ꯃꯁꯛ ꯇꯥꯛꯄꯤꯌꯨ꯫ ꯑꯗꯨꯒ ꯑꯃꯅ, ꯑꯁꯤ ꯑꯗꯣꯝꯗ ꯄꯤꯖꯔꯤꯕ ꯃꯇꯝ ꯑꯁꯤ 5 ꯃꯤꯅꯠꯅꯤ꯫ 5 ꯃꯤꯅꯠ ꯑꯁꯤꯒꯤ ꯃꯅꯨꯡꯗ ꯑꯗꯣꯝꯅ ꯑꯗꯣꯝꯒꯤ ꯍꯩꯖꯕ ꯎꯠꯊꯣꯛꯄꯤꯌꯨ꯫ ꯆꯥꯟꯁ ꯃꯥꯡꯍꯟꯕꯤꯒꯅꯨ꯫ ꯑꯗꯨꯒ ꯑꯃꯅ, ꯑꯗꯣꯝꯅ ꯏꯟꯇ꯭ꯔꯣ ꯇꯧꯕꯤꯒꯅꯨ꯫ ꯑꯗꯣꯝꯅ ꯐꯪꯂꯤꯕ ꯃꯇꯝ ꯑꯁꯤ 5 ꯃꯤꯅꯠꯁꯇꯪꯅꯤ꯫ ꯑꯗꯨꯗꯤ ꯍꯧꯖꯤꯛ ꯀꯧꯁꯤꯟꯖꯔꯤ ꯃꯤꯁꯇꯔ ꯁꯟꯇꯣꯁ꯫ ꯃꯌꯥꯝꯅ ꯑꯍꯧꯕ ꯈꯨꯕꯥꯛ ꯑꯃꯇꯪ ꯃꯌꯥꯝꯗꯒꯤ ꯅꯤꯖꯕꯅꯤ꯫ ꯃꯌꯥꯝꯗꯒꯤ ꯈꯨꯕꯥꯛ ꯑꯃꯇꯪ ꯅꯤꯖꯔꯤ꯫ Thank you very much. ꯍꯧꯖꯤꯛ ꯀꯧꯈꯠꯆꯔꯤ ꯁꯟꯇꯣꯁ꯫ ꯃꯤꯁꯇꯔ ꯁꯟꯇꯣꯁ, ꯑꯗꯣꯝꯅ ꯉꯁꯤ ꯎꯠꯄꯤꯒꯗꯧꯔꯤꯕ ꯇꯦꯂꯦꯟ ꯑꯁꯤ ꯀꯔꯤ ꯇꯦꯂꯦꯟꯅꯣ? ꯃꯤꯃꯤꯀ꯭ꯔꯤ ꯄ꯭ꯂꯁ ꯑꯦꯛ ꯑꯣꯏꯅ ꯇꯧꯖꯔꯒꯦ꯫ ꯑꯣꯀꯦ, ꯃꯥꯏꯛ ꯑꯁꯤ ꯁꯤꯟꯅꯖꯔꯤ ꯃꯌꯥꯝ꯫ ꯍꯧꯖꯤꯛ ꯃꯤꯁꯇꯔ ꯁꯟꯇꯣꯁꯇꯒꯤ ꯃꯥꯒꯤ ꯇꯦꯂꯦꯟ ꯃꯤꯠꯌꯦꯡ ꯇꯥꯃꯤꯟꯅꯔꯁꯤ꯫ ꯒꯥꯏꯁ! ꯑꯩꯒꯤ ꯑꯍꯥꯟꯕꯁꯤꯗꯤ ꯃꯅꯤꯄꯨꯔꯒꯤ ꯗꯤꯖꯤꯇꯦꯜ ꯐꯤꯂꯝꯒꯤ ꯍꯤꯔꯣ ꯌꯥꯝꯕꯨꯡ ꯀꯥꯏꯀꯨꯒꯤ ꯈꯣꯟꯖꯦꯜꯗ ꯈꯨꯗꯣꯜ ꯇꯝꯖꯒꯦ꯫ ꯑꯍꯥꯟꯕ ꯑꯩꯒꯤ ꯈꯨꯗꯣꯜꯁꯤ ꯌꯥꯝꯕꯨꯡ ꯀꯥꯏꯀꯨꯒꯤ ꯈꯣꯟꯖꯦꯜꯗ ꯃꯤꯃꯤꯀ꯭ꯔꯤꯗ ꯑꯩ ꯑꯦꯛ ꯑꯁꯤ ꯇꯧꯖꯒꯦ꯫ ꯍꯣꯏ, ꯀꯩꯅꯣ? ꯍꯥ? ꯀꯩꯅꯣ? ꯏꯆꯦ! ꯗꯤꯖꯤꯇꯦꯜ ꯐꯤꯂꯝꯒꯤ ꯀꯥꯏꯀꯨꯅꯦ, ꯀꯥꯏꯀꯨ꯫ ꯀꯥꯏꯀꯨꯗꯨꯗꯤ! ꯕꯦꯅꯔ ꯂꯩꯔꯣ? ꯍꯥ? ꯍꯣꯏ! ꯀꯩꯅꯣ? ꯉꯁꯤꯒꯤ ꯇꯦꯂꯦꯟ ꯂꯥꯟꯖꯥꯎ ꯂꯥꯛꯄ ꯃꯌꯥꯝꯁꯤꯅ ꯑꯃꯨꯛ ꯆꯠꯂꯦ, ꯑꯃꯨꯛ ꯐꯝꯃꯦ꯫ ꯌꯥꯏ, ꯑꯗꯨ ꯂꯧꯁꯤꯜꯂꯦ꯫ ꯇꯥꯅ ꯅꯠꯇ꯭ꯔꯦ꯫ Thank you very much. ꯑꯩꯒꯤ ꯑꯅꯤꯁꯨꯕ ꯑꯁꯤꯅ ꯑꯩꯈꯣꯏꯒꯤ ꯑꯣꯖꯥ ꯀꯩꯔꯥꯎ ꯔꯥꯖꯦꯟꯒꯤ ꯈꯣꯟꯖꯦꯜꯗ ꯈꯨꯗꯣꯜ ꯇꯝꯖꯒꯦ꯫ ꯀꯩꯅꯣꯅꯤ ꯁꯨꯝꯗꯧꯕ꯫ ꯆꯤꯡꯂꯣꯟ ꯃꯥꯄꯟꯅ ꯀꯣꯏꯁꯤꯟꯕ ꯃꯅꯤꯄꯨꯔꯁꯤꯗ ꯑꯩꯈꯣꯏ ꯃꯁꯦꯟ ꯊꯦꯡꯅ ꯐꯪꯕ ꯃꯇꯝꯗ, ꯑꯩꯈꯣꯏ ꯃꯁꯦꯟꯒꯤ ꯑꯣꯏꯕ ꯏ ꯃꯔꯤ ꯈꯣꯡꯖꯦꯜ ꯆꯥꯎꯈꯠꯄ ꯃꯇꯝꯗ, ꯇꯦꯂꯦꯟ ꯂꯥꯟꯖꯥꯎ ꯂꯥꯛꯄꯤꯔꯤꯕ ꯈ꯭ꯋꯥꯏ ꯈꯤꯕꯤꯛꯀꯤ ꯃꯐꯝꯗ ꯑꯩꯅ ꯏꯀꯣꯛ ꯅꯣꯟꯅ ꯎꯖꯨꯛ ꯅꯣꯟꯅ ꯄꯣꯠꯆꯔꯤ, ꯁꯤꯍꯥ ꯇꯞꯇꯤ ꯗꯞꯅꯇꯦ, ꯑꯁꯦꯡꯕꯗꯤ ꯌꯥꯝ ꯅꯨꯡꯉꯥꯏ꯫ ꯆꯤꯡꯂꯣꯟ ꯃꯥꯄꯟꯅ ꯀꯣꯏꯁꯤꯟ ꯃꯅꯤꯄꯨꯔꯁꯤꯗ ꯑꯩꯈꯣꯏ ꯃꯁꯦꯟ ꯑꯃꯠꯇꯅꯤ ꯍꯥꯏꯕꯒꯤ ꯈꯨꯗꯝ ꯃꯇꯝ ꯎꯠꯄ ꯃꯇꯝ ꯐꯪꯖꯕ ꯁꯤꯍꯥ ꯌꯥꯝ ꯅꯨꯡꯉꯥꯏ꯫ ꯑꯩ ꯃꯌꯥꯝꯗ ꯑꯍꯥꯟꯕꯃꯛꯇꯗ ꯈꯨꯔꯨꯝꯖꯔꯤꯀꯣ, ꯁꯤꯍꯥ ꯗꯞꯇꯤ ꯗꯞꯅꯇꯦ, ꯑꯁꯦꯡꯕ ꯌꯥꯝ ꯅꯨꯡꯉꯥꯏ꯫ ꯑꯗꯨꯒ ꯍꯟꯗꯛꯀꯤꯁꯤꯅ ꯑꯩꯈꯣꯏꯒꯤ ꯑꯣꯖꯥ ꯆꯤꯡꯂꯦꯟꯒꯤ ꯈꯣꯟꯖꯦꯜ ꯑꯃꯈꯛ꯫ ꯀꯩꯅꯣꯅꯦ? ꯈꯨꯗꯨꯝ꯫ ꯈꯨꯕꯥꯛꯀ ꯇꯧꯔꯗꯤ ꯅꯅꯥꯇꯣꯟꯗ ꯅꯆꯤꯟꯕꯥꯟꯗ ꯄꯥꯏꯁꯤꯜꯂꯛꯑꯗꯤ ꯆꯣꯗ ꯄꯨꯈꯠꯇꯅ ꯁꯤꯅꯤ ꯅꯣꯏ꯫ ꯑꯔꯦꯝꯕꯗ꯫ ꯍꯔꯦ ꯀ꯭ꯔꯤꯁꯅ꯫ ꯀꯩꯅꯣ ꯇꯧꯕꯅꯦ ꯑꯩ? ꯀꯤꯔꯤꯕ꯭ꯔꯣ? ꯈꯨꯕꯥꯛꯀꯗꯣ ꯆꯠꯂꯨꯁꯦ꯫ ꯍꯟꯗꯛꯀꯤꯁꯤꯅ ꯑꯩꯈꯣꯏꯒꯤ ꯔꯦꯗꯤꯑꯣ ꯍꯦꯔꯣ ꯑꯩꯒꯤ ꯑꯣꯖꯥ ꯃꯦꯙꯥꯖꯤꯠꯀ ꯑꯩꯈꯣꯏꯒꯤ ꯗꯤꯖꯤꯇꯦꯜ ꯐꯤꯂꯝꯒꯤ ꯍꯦꯔꯣ ꯌꯥꯝꯕꯨꯡ ꯀꯥꯏꯀꯨꯒ ꯃꯨꯛꯅꯕꯒꯤ ꯃꯇꯥꯡ ꯑꯃꯈꯛ ꯑꯩ ꯇꯧꯖꯒꯦ꯫ ꯏꯅꯥꯎ, ꯐꯔꯕꯁꯨ ꯐꯠꯇ꯭ꯔꯕꯁꯨ ꯅꯌꯥꯝꯕꯈꯣꯏꯁꯨ ꯔꯦꯗꯤꯑꯣ ꯍꯦꯔꯣꯅꯤꯗꯣ꯫ ꯂꯩꯗꯅꯀꯣ, ꯅꯣꯡꯉꯥꯜꯂꯕꯁꯨ ꯊꯥꯕꯜ ꯂꯩꯂꯝꯗꯒ ꯌꯥꯝꯕꯨꯡ, ꯌꯥꯝꯕꯨꯡ ꯍꯥꯏꯅ ꯀꯧꯅꯈꯤꯕꯗꯣ꯫ ꯑꯩ ꯃꯦꯙꯥꯖꯤꯠ, ꯃꯅꯤꯄꯨꯔꯁꯤꯗ ꯑꯩꯕꯨ ꯈꯪꯗꯕ ꯃꯤ ꯂꯩꯇꯦ ꯍꯥꯏꯖꯔꯤ꯫ ꯑꯗꯨꯒ ꯑꯃꯅ, ꯅꯈꯣꯏꯅ ꯉꯔꯥꯡꯗ ꯏꯟꯈꯠꯂꯛꯂꯤꯕ ꯉꯥꯃꯤꯠ ꯍꯥꯏꯇꯥꯔꯦꯅꯦꯀꯣ, ꯑꯗꯨꯗ ꯅꯣꯏꯅꯒ ꯄꯪꯃꯨꯛ ꯇꯝꯃꯛꯄꯗꯨꯗ, ꯂꯩꯗꯅ, ꯅꯌꯥꯝꯕꯈꯣꯏꯁꯤꯅ ꯈꯤꯇꯪ ꯅꯨꯡꯉꯥꯏꯇꯕ ꯎꯠꯄꯒꯤ ꯋꯥꯅꯤ꯫ ꯂꯩꯗꯅ꯫ ꯍꯣꯏ, ꯅꯪꯅ ꯂꯥꯏ ꯍꯦꯔꯣ ꯑꯣꯏꯔ ꯀꯩꯗꯧꯔꯒꯦ? ꯍꯥ? ꯑꯩꯁꯨꯅꯦ, ꯃꯅꯤꯄꯨꯔ ꯄꯨꯝꯕꯗ ꯐꯥꯎꯔꯤꯕ ꯀꯥꯏꯀꯨꯅꯦ, ꯀꯥꯏꯀꯨ꯫ ꯀꯥꯏꯀꯨ ꯅꯠꯇ꯭ꯔꯗꯤ ꯑꯩꯁꯤꯕꯨ ꯁꯔꯨꯛ ꯈꯥꯟ ꯑꯣꯏꯒꯦꯔꯣ? ꯍꯥ? ꯅꯪꯅ ꯁꯛ ꯎꯗꯕ ꯔꯦꯗꯤꯑꯣ ꯍꯦꯔꯣꯅꯦ꯫ ꯑꯩꯈꯣꯏꯅ ꯁꯛꯁꯤꯗ ꯑꯦꯛ ꯇꯧꯔꯤꯕ ꯗꯤꯖꯤꯇꯦꯜ ꯐꯤꯂꯝꯒꯤ ꯀꯥꯏꯀꯨꯅꯦ, ꯀꯥꯏꯀꯨ꯫ ꯀꯥꯏꯀꯨ ꯑꯣꯏꯁꯤꯜꯂꯦ꯫ ꯂꯦꯝꯅ ꯇꯥꯔꯛꯇꯅ꯫ ꯃꯌꯥꯝ, ꯑꯩꯈꯣꯏꯒꯤ ꯃꯍꯥꯚꯥꯔꯠ ꯂꯣꯏ ꯇꯥꯕꯤꯔꯝꯃꯅꯤꯅ ꯈꯜꯂꯤ, ꯑꯗꯨꯒ ꯃꯍꯥꯚꯥꯔꯠꯇ ꯃꯥꯃ ꯁꯀꯨꯅꯤꯒ ꯑꯩꯈꯣꯏꯒꯤ ꯗꯨꯔꯖꯣꯙꯟꯒꯅ ꯃꯐꯝ ꯖꯒꯥꯁꯤꯗ ꯁꯥ ꯑꯃꯈꯛ ꯆꯦꯟꯁꯤꯜꯂꯛꯈꯤꯕ, ꯑꯗꯨꯒꯤ ꯁꯥꯗꯨꯒꯤ ꯃꯇꯥꯡꯗ ꯅꯩꯅꯕꯒꯤ ꯃꯇꯥꯡ ꯑꯃꯈꯛ ꯇꯧꯖꯒꯦ꯫ ꯃꯌꯥꯝ ꯈꯔ ꯍꯟꯗꯣꯛꯄꯤꯌꯨ, ꯁꯥ ꯑꯃꯈꯛ ꯆꯦꯟꯁꯤꯟꯈ꯭ꯔꯦ꯫ ꯃꯌꯥꯝ ꯈꯔ ꯍꯟꯗꯣꯛꯄꯤꯌꯨ, ꯃꯌꯥꯝ ꯈꯔ ꯍꯟꯗꯣꯛꯄꯤꯌꯨ, ꯁꯥ ꯑꯃꯈꯛ ꯆꯦꯟꯁꯤꯟꯈ꯭ꯔꯦ꯫ ꯁꯥꯗꯨ ꯃꯌꯥꯝ ꯑꯝꯇꯪ ꯀꯅꯥꯅꯣ, ꯀꯔꯤ ꯁꯥꯅꯣ ꯑꯝꯇꯪ ꯈꯪꯃꯤꯟꯅꯁꯤ꯫ ꯑꯗꯨꯒ ꯃꯐꯝ ꯖꯒꯥꯁꯤꯗ ꯃꯥꯃ ꯁꯀꯨꯅꯤ ꯑꯃꯗꯤ ꯗꯨꯔꯖꯣꯙꯟ ꯂꯥꯛꯇꯨꯅ ꯂꯩꯔꯤ꯫ ꯃꯌꯥꯝ ꯈꯨꯗꯣꯜ ꯇꯧꯖꯔꯤ꯫ ꯏꯃꯥ, ꯏꯃꯥ ꯀꯨꯔꯨꯄꯇꯤ, ꯃꯍꯥꯃꯅ ꯀꯩꯂꯥꯁ ꯆꯠꯄꯒꯤ ꯂꯝꯕꯤꯗ ꯉꯁꯤ ꯇꯥꯟꯅꯔꯛꯈꯤꯕ ꯁꯥꯗꯨ, ꯏꯃꯥ, ꯏꯃꯥ ꯅꯤꯡꯊꯧꯅ ꯉꯁꯤꯒꯤ ꯇꯨꯔꯦꯜꯍꯟꯒꯤ ꯃꯐꯝ ꯑꯁꯤꯗ ꯍꯥꯠꯀꯅꯤ ꯍꯥꯏꯕ ꯃꯍꯥꯃꯅ ꯈꯪꯏ꯫ ꯑꯍꯥ, ꯑꯍꯥ, ꯍꯥ, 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 ꯍꯥ꯫ ꯃꯥꯃ, ꯃꯥꯃ, ꯅꯃꯥ ꯀꯨꯔꯨꯄꯇꯤꯅ ꯃꯥꯃ, ꯉꯁꯤꯒꯤ ꯁꯥꯗꯨꯕꯨ ꯍꯥꯠꯂꯒ ꯃꯥꯃꯗ ꯄꯤꯖꯕꯁꯤ ꯅꯃꯥ ꯀꯨꯔꯨꯄꯇꯤꯒꯤ ꯋꯥꯐꯝꯅꯤ, ꯃꯥꯃ꯫ ꯑꯍꯥ, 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 ꯑꯍꯥ꯫ ꯄꯦꯜꯂꯦ꯫ ꯏꯃꯥ ꯅꯤꯡꯊꯧ, ꯏꯃꯥ ꯀꯨꯔꯨꯄꯇꯤꯕꯨ ꯑꯩꯒꯤ ꯏꯃꯥ ꯑꯣꯏꯅ ꯐꯪꯖꯕꯁꯤꯗ ꯃꯥꯃ ꯍꯥꯏꯅꯤꯡꯉꯥꯏ ꯂꯩꯇꯅ ꯄꯦꯜꯂꯦ꯫ ꯑꯩꯈꯣꯏꯒꯤꯁꯤꯅ ꯑꯩꯈꯣꯏꯒꯤ ꯂꯤꯂꯥꯒꯤ ꯑꯥꯔꯇꯤꯁ, ꯋꯥꯔꯤ ꯂꯣꯏꯗ꯭ꯔꯤꯉꯩꯗ ꯍꯨꯏꯗꯣꯡ ꯃꯈꯥꯏ ꯑꯃꯗꯤ ꯗꯥ ꯑꯇꯥꯡꯒꯤ ꯈꯣꯟꯖꯦꯜ, ꯑꯩꯈꯣꯏꯒꯤ ꯁꯨꯔꯒꯤ ꯈꯣꯟꯖꯦꯜ ꯃꯇꯦꯛ ꯑꯃꯇꯪ ꯊꯝꯖꯒꯦ꯫ ꯍꯥꯏ, ꯅꯈꯣꯏ ꯃꯌꯥꯝꯅ ꯉꯁꯥꯏꯗꯒꯤ ꯅꯃꯥ ꯀꯊꯥꯀꯥ ꯊꯥꯀꯥꯗꯅ ꯌꯦꯡꯂꯤꯕꯗꯨ, ꯁꯤꯒꯤ ꯇꯦꯂꯦꯟ ꯍꯟꯠꯁꯤꯗ ꯅꯁꯥ ꯅꯁꯥꯒꯤ ꯑꯣꯏꯕ ꯑꯦꯞꯁꯤꯡ ꯑꯗꯨ ꯂꯨꯄꯥ 100 ꯄꯤꯕ ꯀꯣꯄꯟ ꯑꯃꯃꯝ ꯀꯛꯑꯦ ꯍꯥꯏꯔꯒ ꯌꯥꯎꯁꯟꯕꯤꯌꯨ ꯀꯩꯗꯧꯔꯒꯦ? ꯐꯔꯕꯁꯨ ꯐꯠꯇ꯭ꯔꯕꯁꯨ ꯑꯩ ꯍꯨꯏꯗꯣꯡ ꯃꯈꯥꯏ ꯃꯀꯥ ꯂꯥꯝꯅ ꯃꯐꯝ ꯖꯒꯥꯁꯤꯗ ꯑꯩꯁꯨ ꯇꯦꯂꯦꯟ ꯍꯟꯠ ꯑꯝꯇ ꯌꯦꯡꯖꯒꯦ ꯀꯩꯗꯧꯔꯒꯦ? ꯒꯠꯇ꯫ ꯑꯗꯨꯒ ꯋꯥꯔꯤ ꯂꯣꯏꯗ꯭ꯔꯤ ꯍꯥꯏꯔꯤꯕ ꯂꯤꯂꯥ ꯑꯗꯨꯗ ꯑꯩꯈꯣꯏꯒꯤ ꯗꯥ ꯇꯥꯡꯅ ꯀꯤꯗꯅꯤ ꯄꯤꯕꯒꯤ ꯃꯇꯥꯡ ꯑꯃꯈꯛ ꯇꯧꯈꯤꯕꯗꯨ ꯑꯩ ꯃꯌꯥꯝꯗ ꯃꯇꯦꯛ ꯑꯃꯈꯛ ꯈꯨꯗꯣꯜ ꯇꯝꯖꯒꯦ꯫ ꯀꯤꯗꯅꯤ ꯐꯦꯜ ꯑꯣꯏꯕ ꯃꯤꯅ ꯃꯤ ꯁꯤꯕꯁꯤꯕꯨ ꯀꯅꯥꯅ ꯀꯤ ꯊꯥꯗꯣꯏ? ꯏꯁ, ꯊꯥꯗꯣꯏ, ꯑꯩ ꯅꯪꯕꯨ ꯂꯥꯌꯦꯡꯕ ꯗꯥꯛꯇꯔꯁꯤꯡꯅ ꯊꯥꯗꯣꯏ ꯎꯅꯔꯒ ꯂꯥꯛꯑꯕꯅꯤ ꯊꯥꯗꯣꯏ꯫ ꯑꯗꯨ ꯊꯥꯗꯣꯏ, ꯀꯤꯗꯅꯤ ꯑꯅꯤ ꯐꯦꯜ ꯑꯣꯏꯕ ꯃꯤꯑꯣꯏꯅ ꯊꯥꯗꯣꯏ ꯁꯤꯕꯒꯤ ꯆꯥꯟꯁ ꯌꯥꯝꯅ ꯋꯥꯡꯅ ꯂꯩꯌꯦ ꯊꯥꯗꯣꯏ꯫ ꯑꯗꯨꯒ ꯊꯥꯗꯣꯏ, ꯅꯪꯅꯁꯨ ꯑꯩꯈꯤꯗ ꯍꯟꯗꯛꯀꯤ ꯃꯄꯣꯛꯁꯤꯗꯤ ꯂꯥꯏꯔꯗꯅ ꯇꯔꯦꯠꯁꯨꯕ ꯃꯄꯣꯛꯇ ꯐꯥꯎꯗ ꯑꯩꯁꯤ ꯅꯪꯒꯤ ꯑꯣꯏꯕ ꯐꯪꯂꯔꯣꯏ ꯍꯥꯏꯅ ꯊꯥꯗꯣꯏ꯫ ꯑꯗꯨ ꯊꯥꯗꯣꯏ, ꯍꯟꯗꯛꯀꯤ ꯃꯄꯣꯛꯁꯤꯗ ꯅꯪꯕꯨ ꯑꯩꯒꯤ ꯑꯣꯏꯕ ꯐꯪꯗ꯭ꯔꯒꯁꯨ ꯅꯤꯄꯥꯟꯁꯨꯕ ꯃꯄꯣꯛꯇꯗꯤ ꯑꯩ ꯉꯥꯏꯈꯤꯅꯤ ꯊꯥꯗꯣꯏ꯫ ꯏꯁ, ꯊꯥꯗꯣꯏ, ꯅꯪꯉꯣꯟꯗ ꯀꯤꯗꯅꯤ ꯐꯦꯜ ꯑꯣꯏꯔꯒ ꯀꯩꯗꯧꯔꯒꯦ ꯊꯥꯗꯣꯏ? ꯑꯩꯉꯣꯟꯗꯁꯨ ꯅꯪꯒ RH factor ꯆꯞ ꯃꯥꯟꯅꯕ, ꯅꯪꯒ ꯕ꯭ꯂꯗ ꯒ꯭ꯔꯨꯞꯁꯨ ꯆꯞ ꯃꯥꯟꯅꯕ ꯀꯤꯗꯅꯤ ꯑꯅꯤꯗꯤ ꯌꯥꯎꯔꯤꯗ ꯊꯥꯗꯣꯏ꯫ ꯑꯅꯤꯁꯤꯒꯤ ꯃꯅꯨꯡꯗ ꯅꯉꯣꯟꯗ ꯑꯃꯇꯪꯗꯤ ꯄꯤꯔꯒ ꯍꯟꯗꯛꯀꯤ ꯃꯇꯥꯡꯁꯤꯃꯇꯪꯗꯤ ꯂꯥꯌꯦꯡꯖꯒꯦꯕ ꯊꯥꯗꯣꯏ꯫ ꯑꯁꯨꯝꯅ ꯁꯟꯇꯣꯁ ꯃꯥꯒꯤ ꯍꯩꯖꯕ ꯈꯔꯗꯪ ꯃꯤꯅꯤꯠ 5 ꯇꯦꯜꯂꯕ ꯑꯗꯨꯗ ꯇꯧꯖꯔꯝꯃꯤ꯫ ꯃꯄꯨꯡ ꯐꯥꯕꯗꯤ ꯑꯣꯏꯈꯤꯗꯦ ꯃꯍꯥꯛꯅꯁꯨ ꯈꯟꯈꯤ꯫ ꯑꯗꯨꯕꯨ ꯃꯈꯣꯏ ꯑꯅꯤ ꯉꯥꯏꯍꯥꯛ ꯃꯐꯝ ꯖꯒꯥꯗꯨꯗ ꯂꯩꯔꯕ ꯃꯇꯝꯗ ꯁꯟꯇꯣꯁꯀꯤ ꯇꯦꯂꯦꯟ ꯑꯗꯨꯕꯨ ꯃꯌꯥꯝꯅ ꯄꯥꯝꯕꯤꯕ ꯍꯦꯟꯈꯤꯕ ꯑꯃꯗꯤ ꯖꯨꯔꯤꯁꯤꯡꯅ ꯅꯨꯡꯁꯤꯕꯤꯕꯗꯒꯤ ꯁꯟꯇꯣꯁ ꯇꯦꯂꯦꯟ ꯍꯟꯠ ꯑꯗꯨꯗ ꯐꯥꯁ ꯇꯥꯔꯛꯈꯤ꯫ ꯑꯁꯨꯝꯅ ꯁꯟꯇꯣꯁ ꯑꯃꯗꯤ ꯄꯥꯔꯤ ꯌꯥꯝꯅ ꯅꯨꯡꯉꯥꯏꯕ ꯃꯤꯀꯨꯞ ꯑꯗꯨꯗ ꯅꯨꯡꯉꯥꯏꯕ ꯄꯥꯎ ꯑꯗꯨ ꯄꯨꯗꯨꯅ ꯃꯈꯣꯏ ꯑꯅꯤ ꯍꯜꯂꯛꯈꯤ꯫ ꯍꯜꯂꯛꯄꯒꯤ ꯂꯝꯕꯤꯗ ꯁꯟꯇꯣꯁꯅ ꯍꯥꯏꯔꯛꯈꯤ, "ꯏꯇꯥꯎ, ꯑꯁ, ꯑꯩꯗꯣ ꯉꯁꯤꯗꯣ ꯇꯧꯕ ꯍꯧꯖꯤꯜꯂꯨꯔꯒ ꯄꯦꯜꯂꯛꯇ꯭ꯔꯦ꯫ ꯄꯨꯡ 1ꯃꯨꯛꯇꯪꯒ ꯇꯧꯔꯒꯗꯤ ꯅꯨꯡꯉꯥꯏꯒꯗꯧꯅꯤ꯫ ꯑꯗꯨ ꯑꯁ, ꯆꯥꯛꯇꯤ ꯆꯥꯏ, ꯃꯤꯅꯤꯠ 5ꯗ ꯇꯧꯕꯅꯤ ꯏꯇꯥꯎ, ꯄꯥꯗꯤ ꯌꯥꯝ ꯄꯥꯈꯠꯂꯦ ꯑꯩ ꯉꯁꯤꯒꯤꯗꯣ꯫ ꯑꯗꯨꯕꯨ ꯑꯁ, ꯑꯩ ꯌꯥꯝ ꯆꯥꯛꯑꯦ ꯏꯇꯥꯎ꯫ ꯃꯤꯅꯤꯠ 5-10ꯗꯪ ꯇꯧꯖꯔꯝꯃꯗꯤ, ꯄꯨꯡ 1ꯃꯨꯛꯇꯪꯒ ꯇꯧꯖꯔꯝꯃꯗꯤ ꯑꯩ ꯄꯦꯟꯒꯗꯧꯅꯤ ꯏꯇꯥꯎ꯫ ꯑꯗꯣ ꯑꯩ ꯏꯇꯥꯎ ꯏꯁꯩꯁꯨ ꯁꯛꯅꯤꯡꯕꯅꯦꯕ, ꯀꯂꯥꯀꯥꯔ ꯃꯔꯤ ꯃꯉꯥꯒꯤ ꯈꯣꯟꯖꯦꯜ꯫ ꯑꯗꯣ ꯑꯩ ꯁꯛꯄ ꯐꯪꯉꯛꯇ꯭ꯔꯦ꯫ ꯑꯩ ꯌꯥꯝ ꯆꯥꯛꯑꯦ ꯏꯇꯥꯎ꯫ ꯑꯁ, ꯃꯊꯪꯒꯤꯗꯗꯤ ꯑꯩ ꯅꯩꯔꯅꯤ ꯈꯪꯉꯦ꯫ ꯉꯁꯤꯗꯤ ꯈꯔ ꯀꯤꯕꯣꯏ ꯂꯥꯛꯄꯣꯏ ꯇꯧꯈ꯭ꯔꯦꯕ ꯏꯇꯥꯎ꯫ ꯑꯗꯣ ꯑꯁ, ꯏꯇꯥꯎ, ꯑꯩ ꯑꯁ, ꯃꯁꯤ ꯄꯦꯜꯂꯛꯇ꯭ꯔꯦꯗ ꯏꯇꯥꯎ ꯍꯧꯖꯤꯛꯇꯗ꯫ ꯑꯗꯨꯅꯤ ꯑꯩꯈꯣꯏ, ꯑꯩ ꯉꯁꯥꯏꯅ ꯍꯥꯏꯗ꯭ꯔꯥ, ꯅꯪꯒꯤ ꯇꯦꯂꯦꯟ ꯑꯩꯅ ꯈꯪꯉꯦꯅ꯫ ꯑꯗꯣ ꯉꯁꯤꯗꯤ ꯏꯟꯖꯥꯡ ꯑꯍꯥꯎꯕ ꯆꯥꯊꯔꯨꯔꯁꯤ, ꯅꯪꯒꯤ ꯄ꯭ꯔꯥꯏꯖꯁꯨ ꯐꯪꯉꯕꯅꯤꯅ꯫ ꯅꯪꯒꯤ ꯄꯩꯁꯥꯗꯣ ꯂꯨꯄꯥ ꯀꯌꯥꯃꯨꯛ ꯑꯣꯏꯒꯦ ꯑꯗꯨ ꯍꯣꯔꯦꯟ ꯊꯨꯒꯥꯏꯔꯒ ꯌꯦꯡꯉꯁꯤ꯫ ꯑꯗꯣ ꯅꯪꯅ ꯁꯛꯀꯦ ꯍꯥꯏꯕ ꯏꯁꯩꯗꯣ ꯍꯧꯖꯤꯛ ꯂꯝꯕꯤ ꯆꯠ ꯆꯠꯅ ꯑꯗꯨꯝ ꯁꯛꯂꯛꯑꯣ ꯀꯩꯅꯣ꯫